ꯃꯌꯥꯝ ꯉꯁꯤꯃꯨꯛ ꯆꯦꯅꯦꯜ ꯑꯁꯤꯅ ꯍꯣꯂꯤꯋꯨꯗ ꯋꯦꯕ ꯁꯤꯔꯤꯁ ꯗ ꯂꯥꯁ ꯀꯤꯡꯗꯝꯒꯤ एपिसोड 20 अदु पुदु लाक्चरे ममांगी एपिसोड सिंग दु येंबिदबा यावरगदी सोयदना येंबियु वारी सिम मपुंग फान बाप तानबगीदम हाइजबनी अइखोइन ममांगी एपिसोड तगी खंखरे वेसेक्स लोमदा किंग एल्फ्रेड का उट्रिट कसी यानरक्तबदगी खाइबुंग तानादुना उट्रिट विंचेस्टर थादोक्तुना मयाम यंग रेगनर होगी मनाक्ता हाइबदि नोथ्रम्बियागी जेन होम हारिबा जगादुदा लाखरबनी लंबिदा लाखपदा उट्रिट स्केट न मंगोंदा तौखिबा सापतुना मरम ओरगा लायोंग खंगदबा लैना अमा मथोंग मरम खंगदना नारखरे महाक सगोन मथक्ता तोंग फाउ ngमदबदगी ओंथरक्तुना फेननोइना सगाई सादुना पुनब थौरांग तौखरबनी उट्रिटनसु फेननोइदा माबु ब्रिदागी मनाक्ता पुरुनु चलु लायोंगसी मानतना खंगरोय हाबा वाफमसी सेक्शन सिनदुना एपिसोड अदु लोसनकिबनी मदुगी मखा एपिसोड 20 सिना कमदौबगे हाबदु मयाम पुन्ना येंगमिनरसी अखोइना एपिसोड 20 सिगी अहानबा सिनसिदा पुक्चेन सेंगदबा एथलोफ मार्शागी किंग एथलरेटा हिगाइवा खरा हाइजलमलगा बाइकिंग सिंगी मनाक्ता मुग लागली मखोइना लागलिबसी बाइकिंग स्लूटिंगबा ममांगी लानफमदुदा माइथीदुना चेनखिबा ब्लड हेयरगी मनाक्तनी मसिदा मखोइना लंबीसिदा सुमसुम लाकपदा बाइकिंग खरासु लुमदुना मखोइदा येंगदुना लेबसी ओफा हाइबनी पासन उरे महाकना एथलोपता हाइरी लॉर्ड अखोइगी तुंगदा मियोय खरा इनरकले हाइरी एथलरेटनासु लैथोक्तुना येंगबदा लुमदुना लेरिबा मियोयसिंगसी बाइकिंगने हाइबा खंगले मसिदगी महाकना ओफा होइदा हाइरी मोइगिसी इनरकपा नत्ते अखोइची कना कनानो हाइदुना मसक खंगतोकनबा येंगलिबनी अखोइजु खरा चलगदी डेन सिंगी हाइबदी बाइकिंग सिंगी केम अमा यौरगनी मदुगी लुचिंगबदुना सिगट कौवी मयामनसु महाकपु ब्लड हेयर हाइनसु खंगनै होजे अखोइदा लुमदुना येंगलिबिसिसु महाकी लानमी सोइदना ओइगनी उछा अमा वांगना थांगकतुना चलु हाइदी ओफाना मु हंगली लॉर्ड उछासिना कैदोगदोरिबन मसिगी कानाबना करिनो हाइदुना हंगली एथलोफ्सना मु खुमली होजे अखोइना थांगकतुना चलेबु उछासिना ताकलिबसि बाइकिंग सिंगी मरुमनी वारी सानबा लाकपने हाबदु ताकलिबनी करिगुंबा होजिक लुमदुना येंगलिबा मियोसिंगसिना ब्लड हेयरगी कांगु ओरमलगदी अखोइना तौरिबा साइनसि सोइदना खंगनी अखोइना ngang bawa soidana tagani hairi ofana muk karigumba maduda makoina akhoi wadu tabirактавadi kamdauba makha taba tawgadaba kari thorang leiriba gaiduna hangli ethalopna mohairagli adorabadina koina nathwai khubakta haptuna biking singadudagi aibu kannaba honaba tabani akhoi ga roiba upai haiba bu maduni usadu wang na thangkalu hairi usa pariba ethalopki lanmisinasu lord usa sidi lummi khudang sidare hairi adu ethalopna ngang duna yogadaba khajikta ngaire warasu wana usadu thangkat lepa yade haiduna sum changchangre हुजु मखोय ब्लड हेयर की कांगू सिना केम तौदुना लेरिबा मफम सि यौरे मसिदा ओफाना मफम सिदा लेरमलिबा बाइकिंग्स मयाम सि उबदा अकीबा फावरे महान एथलोप्ता जु हाइरी लेरिबा बाइकिंग्स मयाम सिदी ओंथोकना याम खराइदुना एथलोप्सनासु यामबा खतनते मखोय लोइनमक साथीबा बाइकिंग्स वारियर ngaktani उसादु वांगना थांकलु हाइदुना अदुमक चंगसलगली मफम सिदाचु ब्लड हेयर गा हेस्टन का पुन्ना लेमिना दो लेरमली होजिक ब्लड हेयर सु ममांग उतिर होइगा तौकिबा लानफमदुदा मागी लानमी मसिंगसि खरा ताखिबदगी होजिक हेस्टन का पुंजन नो लेरमली एथलोप्सना अनि सिदा हाइरी लॉर्ड ब्लड हेयर लॉर्ड हेस्टन कमदौरी नुंगारिबरा हाइदुना हंगजल्ली ब्लड हेयर नसु हेस्टन दा मसी मी मचा असि नंगना हाना मसक खंगबरा माना दे खोइबु याम खंगना कौरी इदा हाइदुना हेस्टन दा हंगली हेस्टन नसु खंगे हाइदुना एथलोफु तारामना ओक्तुना वेसेस्की अमदी किंग एल्फ्रेड की करी पाव पोर इबनो हाइदुना हंगली एथलोफना कुमली होय अइना पोरिबसी वेसेस्की किंग एल्फ्रेड की अमदी उट्रिट की मसिगा लोइनना स्केट की पावसु याउरिबनी ब्लड हेयर सु मागी नुपी स्केट पलकपसिदा स्केट तु होजु फावा हिंगलिबरा हाइदुना हंगली एथलोफना कुमली होय हिंगली महाक उट्रिट का लोइनदुना लैरी तौबदबु मखोय वेसेक्सतदि लैत्रे हाइरगली ब्लड हेयरना उट्रिट टु वेसेक्सता लैत्रबदी कायदा लैख्रिबा कैदौबा चतख्रिबनो हाइदुना हंगली एथलोफना कुमली उट्रिट टु वेसेक्सतगी तानथोखरे अदुगा हुजिक्ति किंग एल्फ्रेड की येंगनबसु ओइख्रे अइना खनबद महाक मयामबा यंग रेंगनसनगी मनाक्ता नोथ्रम्बियागी डेन होमलोमदा चलमगदबा माली ngasi noigi na nakta lakliba mi macha aina noigi tungda kanagadaba paw mayama pudu lagli imungdo wari sasira haiduna angkre Heston ga blood hair gana su ethalu hoibu koksanduna ethalufna haibu wapam sing kita do lady ethalufna hairi lord Heston namadi blood hair nakhoi ne hana punchando leramasi yam phare hojiki biking singi chawrba lan mi tengolama semkanaba thorang tobi ai su noigi marakta punchanba pami aduna aina khanjabada akhoi hum punchanduna den hom da leriba yang rengnasan namadi utrit ka punchanaba honaba habsina biking singi ख्वाइदगी याइफगदबा थौरांगनी मसिदा ब्लड हेयर नदि हाइरगली अदुबाइदी उट्रिट पु हातपा पामी मसिना कमदौबा मसिदा करमना पुनछनबा यागदोरिबनो हंगली एथलोफना सुहाइरगली नंगी वाता सिदी मथंगदना यंग रेंगनर सनसु हातपा पामी हारकदबा माली ब्लड हेयर सु साउना दुमा अरोइबदना नंग मु हालकपसु याय नंगना वेसेक्सतगी अकोई कानागदबा पाउसिंग सिबुदी पुदुनु लागली नंगना हाइगदबा तमगदबा पाउसिंग तै करी लैरिबगे हाइदुना हंगली एथलोफना मु हाइरगली
हंतक अना तौब पामलिबसिना वोसेक्स की लानमिसिंग पुंचंदनबा अंगम अथो खरा तानादुना खाइबुंग तानानबा सिलके लानमिसिंगदु पुंचंद्रबदी लानफमसे अखोइना लाइन ngमगनी अइदी वोसेक्स लेजरबसु नोइगी माइगेददी लेगनी नोइगी मतेंग पांगनी हाइरी हस्टन नमुंग नोक्तुना हाइरगली नंग सेंगना थाजरबर एथलो उट्रेतु देन होम द चटख्रे हाबसी एथलोफ न खुमली होय उट्रेतु सोइदना यंग रेंगनसन मनाक्ता चलमगनी खल्ली मसीमदे अइ सेंगना थाजरे अदो सीमसु थाजब थमली नखोय बाइकिंग सिंगी मरक्ता हाना सुनबा थोगलो नखोय नोमदि सुंसोय सोइदना पुंसनगनी हाबिसिजु अइना थाजै सीमसु खंजनबियु हौजिक वोसेक्सता मफमदुबु ngakseलंबा उट्रेचु लैत्रबनी अदुगा अइगी अंकल किंग एल्फ्रेडचु लैना अमा नादुना सीगदबगी मतम थादु लैरिबनी मसिदगी हेना कुदोंग चाबा तांजा करंबा मतमदा लाकनी हाइबा ngamdi अदुना हंदगिसिदी ख्वाइदगी टाइमिंग चाबा मतमनी मसिगी पावसे अखोइना यंग रेंगनसन अमदी उट्रेतसु यौहन्नबो होनसी अइगी अपांबा फोंदोकचो हारगदी हंतकी मतंगसिदा लैरिबा बाइकिंग सिंची अमतो ओइना पुंचंदुना चावरबा लानमी तेंगोल अमा सेमहौनबा तौबियु हाइरगली मसिदगी ब्लड यार याम फिंग नौगलक्तुना एथलोफ की चरम पाइदुना मफमसिदा लाक्तुना अपाम पामदा फोंदोकलिबा नंगबु कनानो ngसाइदगी तागेना ताबनी मखा तारगनो हाइरमलगा ब्लड यार एथलोफ की चरम सि थादोकलमगा चतख्रे एथलोफसु सोर मपी खोंतोकतु लेहौरी हेस्टनदी मागी खुदोंग चाबदा येंगबा मीनिना वखल मुन्ना खन्नु लेहौरी मसिदगी सिंची होंकिदुना उट्रेट की टीमसी उमंग सिंगी फाव फावदुना देन होम तमना लागली मसिदा उट्रेटी मसासी याम ngमक्तबदगी फेनन होइना सगोन गाड़ी दा हाकतुना पुरगा लागली मखोय देन होम योगदबसु नुमित खरनी वाली मसिदा उट्रेचे मसासी याम चोक्थना तुमलगा लेरिंगै कनागुम्बा मना मंगक समदा थंगसा अम इंजलगली उट्रेना ममि पांगथोक्तुना येंगबदा निपासी लैखिद्रबा मागी मरुप लियोफ्रिक ओइदु लेरमने हजि उट्रेना उरिबा विजनसी तसेंगना थोकपा नति महाकी भाबदा मागी अनाबसिना मरम ओइरगा उरकपा विजननी मागी मरुप लियोफ्रिकना छावरप तौन अदुमक उट्रेटा हाइरगली पांगदबा निपा तुमलिबदो होगलु अइगा फाइट तौसी हाइरगली उट्रेनदी चोइरोन ओइ करी ओइ मचिंदा छोली लियोफ्रिक अइ नंगा फाइट तौबा पामदे नंगा फाइट तौबगी मरमसु लैते हाइरी लियोफ्रिकना मुखमगली नंग हौजिमक अइगा फाइट तौदबा यादबनी मरमदी अइ वोसेक्स की लानमीनी किंग एल्फ्रेड की मनाइनी अदुगा नंगना लमलानबनी बाइकिंग्सनी मरुम पांगदा नमथाक तौबा मीनी अइगे फाइट तौसी होगलु आइदुना कन्ना लावगली उट्रेचु हुजिक यान खंगलाक लागली माना हुजिकता उखिबा मतम अमा लैखिद्रबा मागी मरुप लियोफ्रिकसु लेरमदे मसिदगी मागनासु खंगजरे हौजिकितु माकी भाबता उबा विजन हाइबसी उट्रेचु मागी थांगसी कोन्दुना जंगवाना दुमक खोंगचची मखा चथखरे सोमदना विंचेस्टरदना किंग एल्फ्रेड फादर बियोका रानी एल्फ्रेड मखोय हुमसी वाफम खरा खन्नादुन लैरी मसिदा किंग एल्फ्रेडसु खंगले मफम खुदिमक्ता मी खुदिबंगना उट्रेना मफमसी थादोक्तुना चतख्रे मफमसी किंग एल्फ्रेड नादुन लैरे हाइबा पावसी लोइना संदोकनख्रे मसिगिदमक किंग एल्फ्रेडना बाइकिंग सिंगना खुदोंग चाबा लौसलकद्रा हाइबगी नुंसा थीरी तसेंबगीसु असोमदा मफमसिदा उट्रेट लैत्रबनिना बाइकिंग सिंगना लंदानबा प्लान सिनबा हौख्रबनी किंग एल्फ्रेडना फादर बियोका अमदी रानी एल्फ्रेडता हाइरी मसिगी पावसी उमंगदा लांगमै चाकपगुम लेबाक सिनबा थुंगना लोइना संदोखरगनी अदुगा पावसी तारगा बाइकिंग सिंगदी हेना मपांगन कंखखरगनी अइनासु पावइना ताबदा फादर बियोका सिगटकी लानमिसिंगदु हौजिकजु केम तौदुन लैरी हाइना ताइ चुम्ब्रा हाइदुना हंगली फादर बियोकानासु होय अचुम्बनी लॉर्ड मखोय तांजा येंगदुना मतम ngaiduna दमक लैरी अदुना मखोयगी मनाक्ता अदोमना हाना चछनदुना शांतिगी वारी सानरुबदी करी काय हाइदुन हंगली मसिदा रानी एल्फ्रेडनदी मपुरोबा किंग एल्फ्रेडकी मसासी नादुना लैबा मरमना लमसांगदु चतबदा फरक ताबा लैगनी निंथौगे सोनबसी उरगा बाइकिंग सिंगदुना खुदोंग चाबा लोकसलकनी हाइरी मसिदगी फादर बियोकाना मारगली अदु ओरबदी सुमाइन तौरसी अइखोइना अनाबसी लोचनदुना मपांगन अदुमक लैरिबा निंथौ अमगुम चलसी अदु ओरबदी मखोयचु थौना हनख्रगनी पाक हेता हेंजनबा यारो हाइरी अदु हौजिक रानी एल्फ्रेडनदी मपुरोबा किंग एल्फ्रेड बाइकिंग सिंग अदुगी मनाक्ता चनहनिंगदबगी वाफमची फोंदोक्तुना अदुमक लैरी फादर बियोकानाती किंग एल्फ्रेडचे हुजिक याम सोनबसु ओइद्री फमुंगदा तादुना लैबसु नते हाइरी हुजि अनीसिना येनरखपसिदा किंग एल्फ्रेडना मुख खामदुना नखोइनिगी वारीदु तो यारे अइ कैसु तौद्री हौजिकसु नखोइगी नमांगदा लेपलिबसिनि हादुना nganगली अनीसिसु तुमिन लैख्रे हौजिक किंग एल्फ्रेडना फादर बियोकासी मफमसिदगी थोअनख्रगा रानी एल्फ्रेडता हाइरी उट्रेना मफमसि थादोक्तुना चतखिबा अमदी अइगी अनाबसिना मरम ओइरगा अइखोय माइथीरे हाइबा हाना लाउथोकपा यारे अदुबो अइगी मंगलान अमा ओइरिबा अपुनबा इंग्लेन अमा सागतपा हाइबसिदि कायबा यारोय अइ लैत्रबसु नखोयना होटना होगदबनि हाइरगली रानी एल्फ्रेडनासु मपुरोयबना वखल सोनथरिबसि कंखनबा थेमदुना अदोम वखन यामना सोनथरबा माले अदोम करिसु तौरोय हानगुम हक्चांग अदु कंखलक्खिनि हाइरगली अदु किंग एल्फ्रेडते हुजिक मसाना कुइना हिंगलरोय हाइबसि खंगजरबनि स्केटनासु मथंगी समर सीजन उबा फंगलरोय हाइरमलबनि वाफम सिक्सी रानी एल्फ्रेडतासु लोय तमदुना हुजिकति मचानुपा एडवर्ड मागी महुत छिलौगदोरिबनिना युम पानसनबिदुना मफमसिगी मखा ताबा थबक थौरमसिंग सिनरमनबसु मखोयनिना खनख्रे रानी एल्फ्रेडनासु मखा ताना थेमली एडवर्ड अमदी एथलफ्रेड नंग अइना पोकपा इचानी लेमना अमता मांगलोय
ꯑꯗꯣꯝꯅ ꯍꯧꯗꯣꯛꯂꯝꯂꯕ ꯊꯕꯛꯁꯤꯡꯁꯤ ꯃꯈꯣꯏꯅ ꯁꯣꯏꯗꯅ ꯃꯄꯨꯡ ꯐꯥꯍꯜꯂꯛꯀꯅꯤ ꯋꯥꯈꯜ ꯁꯣꯟꯊꯕꯤꯒꯅꯨ ꯍꯥꯏꯗꯨꯅ ꯃꯄꯨꯔꯣꯏꯕꯕꯨ ꯊꯦꯝꯖꯤꯜꯂꯤ ꯃꯁꯤꯗꯒꯤ ꯁꯤꯟꯁꯤ ꯍꯣꯡꯈ꯭ꯔꯦ ꯍꯧꯖꯤꯛ ꯂꯥꯛꯂꯤꯕ ꯁꯤꯟꯁꯤꯅ ꯃꯥꯔꯁꯤꯌꯥꯗꯅꯤ ꯍꯧꯖꯤꯛ ꯀꯤꯡ ꯑꯦꯊꯦꯜꯔꯦꯗ ꯃꯤꯅꯥꯏ ꯅꯨꯄꯤ ꯑꯃꯒ ꯑꯣꯏꯅꯗꯨꯅ ꯂꯩꯔꯝꯂꯤ ꯇꯥꯟꯖꯥꯁꯤꯗ ꯍꯦꯅꯥ ꯑꯦꯜꯍꯥꯝꯁꯨ ꯆꯪꯉꯛꯂꯤ ꯃꯥ ꯆꯪꯉꯨꯕꯗꯒꯤ ꯑꯦꯊꯦꯜꯔꯦꯗꯁꯨ ꯃꯤꯅꯥꯏ ꯅꯨꯄꯤꯁꯤꯒꯤ ꯃꯈꯨꯠ ꯐꯥꯔꯝꯂꯤꯕꯁꯤ ꯊꯥꯗꯣꯛꯈ꯭ꯔꯦ ꯍꯧꯖꯤꯛ ꯑꯦꯊꯦꯜꯔꯦꯗꯅ ꯑꯦꯜꯍꯥꯝꯕꯨ ꯀꯧꯁꯟꯗꯨꯅ ꯃꯥꯒꯤ ꯅꯨꯄꯤ ꯑꯦꯊꯦꯜꯐ꯭ꯂꯦꯠ ꯍꯥꯠꯇꯣꯛꯈꯤꯅꯕ ꯌꯥꯊꯪ ꯄꯤꯔꯛꯂꯤ ꯑꯦꯜꯍꯥꯝꯅꯁꯨ ꯅꯤꯡꯊꯧꯒꯤ ꯌꯥꯊꯪꯅꯤꯅ ꯊꯕꯛ ꯑꯁꯤ ꯄꯥꯡꯊꯣꯛꯂꯒꯦ ꯍꯥꯏꯈ꯭ꯔꯦ ꯁꯣꯝꯗꯅ ꯎꯇ꯭ꯔꯤꯠ ꯍꯣꯏꯁꯨ ꯗꯦꯟꯍꯣꯝ ꯇꯝꯅ ꯁꯨꯝ ꯂꯥꯛꯂꯤ ꯃꯁꯤꯕꯨ ꯈꯔ ꯂꯥꯞꯅ ꯆꯤꯡꯊꯛ ꯑꯃꯗꯒꯤ ꯕ꯭ꯔꯤꯗꯥ ꯑꯃꯗꯤ ꯀꯅꯨꯠ ꯀꯧꯕ ꯕꯥꯏꯀꯤꯡꯁ ꯑꯃꯅꯁꯨ ꯎꯈ꯭ꯔꯦ ꯀꯅꯨꯠꯅꯁꯨ ꯕ꯭ꯔꯤꯗꯥꯗ ꯍꯥꯏꯔꯤ ꯍꯧꯖꯤꯛ ꯂꯥꯛꯂꯤꯕꯁꯤ ꯁꯦꯛꯁꯟꯒꯤ ꯂꯥꯟꯃꯤꯁꯨ ꯌꯥꯎꯏ ꯕꯥꯏꯀꯤꯡꯁ ꯈꯔꯁꯨ ꯌꯥꯎꯏ ꯑꯗꯨꯒ ꯁꯒꯣꯜ ꯒꯥꯔꯤꯁꯤꯗ ꯃꯤ ꯑꯃꯁꯨ ꯍꯤꯞꯄ ꯎꯏ ꯀꯅꯥ ꯑꯣꯏꯔꯕꯖꯥꯠꯅꯣ ꯍꯥꯏꯗꯨꯅ ꯍꯪꯂꯤ ꯕ꯭ꯔꯤꯗꯥꯅꯁꯨ ꯂꯥꯛꯂꯤꯕꯁꯤ ꯑꯆꯝꯕ ꯃꯤ ꯅꯠꯇꯦ ꯇꯧꯕꯇꯕꯨ ꯃꯈꯣꯏ ꯂꯟꯊꯨꯝꯒꯤꯗꯃꯛ ꯂꯥꯛꯄꯗꯤ ꯅꯠꯇꯦ ꯃꯈꯣꯏꯒꯤ ꯂꯝꯕꯤꯁꯤ ꯊꯥꯗꯣꯛꯈ꯭ꯔꯣ ꯀꯗꯥꯏ ꯌꯧꯅ ꯆꯠꯈꯤꯕꯅꯣ ꯍꯥꯏꯕꯗꯨ ꯌꯦꯡꯁꯤ ꯍꯥꯏꯈ꯭ꯔꯦ ꯍꯧꯖꯤꯛ ꯎꯇ꯭ꯔꯤꯠ ꯍꯣꯏꯁꯨ ꯁꯨꯝ ꯂꯥꯛꯂꯒ ꯎꯃꯪꯒꯤ ꯖꯒꯥ ꯑꯃꯗꯃꯨꯛ ꯄꯣꯊꯥꯗꯨꯅ ꯂꯩꯔꯤ ꯎꯇ꯭ꯔꯤꯠꯁꯨ ꯃꯁꯥꯁꯤ ꯌꯥꯝ ꯉꯝꯗꯕ ꯍꯦꯟꯖꯜꯂꯛꯄꯗꯒꯤ ꯇꯨꯝꯗꯨꯅ ꯑꯗꯨꯃꯛ ꯂꯩꯔꯤ ꯐꯦꯅꯟꯅꯁꯨ ꯑꯣꯖꯕꯠꯇ ꯉꯁꯤꯒꯤ ꯎꯇ꯭ꯔꯤꯠꯁꯤ ꯌꯨ ꯄꯤꯊꯛꯈ꯭ꯔꯕ꯭ꯔꯥ ꯍꯥꯏꯗꯨꯅ ꯍꯪꯂꯤ ꯑꯣꯖꯕꯠꯅꯁꯨ ꯈꯔ ꯄꯤꯊꯛꯈ꯭ꯔꯦꯗꯤ ꯍꯥꯏꯔꯤ ꯃꯁꯤꯗ ꯐꯦꯅꯟꯅ ꯈꯔꯅ ꯌꯥꯔꯣꯏ ꯗꯣꯁꯇꯨ ꯌꯧꯗꯕ ꯌꯥꯔꯣꯏ ꯍꯥꯏꯗꯨꯅ ꯃꯥꯅ ꯑꯣꯏꯅ ꯆꯪꯁꯜꯂꯒ ꯎꯇ꯭ꯔꯤꯠꯄꯨ ꯍꯤꯗꯥꯛ ꯑꯣꯏꯅ ꯌꯨ ꯈꯔꯒ ꯑꯃꯨꯛ ꯄꯤꯊꯛꯈ꯭ꯔꯦ ꯑꯗꯨꯒ ꯎꯇ꯭ꯔꯤꯠꯇ ꯋꯥꯈꯜ ꯁꯣꯟꯊꯗꯅꯕꯒꯤꯗꯃꯛ ꯃꯈꯣꯏꯅꯤꯒꯤ ꯍꯧꯈ꯭ꯔꯕ ꯋꯥꯔꯤ ꯈꯔꯁꯨ ꯂꯤꯔꯤ ꯐꯦꯅꯟꯅ ꯍꯥꯏꯔꯤ ꯃꯇꯝ ꯑꯃ ꯑꯩꯈꯣꯏ ꯑꯅꯤ ꯃꯤꯅꯥꯏ ꯅꯩꯊꯥꯡ ꯑꯣꯏna ꯖꯍꯥꯖꯇ ꯊꯥ ꯀꯌꯥ ꯄꯨꯟꯁꯤ ꯂꯦꯟꯈꯤꯕꯗꯨ ꯅꯪ ꯅꯤꯡꯁꯤꯡꯂꯤꯕ꯭ꯔꯥ ꯎꯇ꯭ꯔꯤꯠ ꯃꯇꯝꯗꯨꯗ ꯑꯩꯈꯣꯏꯅꯤꯅ ꯋꯥꯈꯤꯕꯗꯨ ꯃꯇꯝꯒꯤ ꯃꯇꯨꯡ ꯏꯟꯅ ꯑꯗꯨꯝ ꯂꯣꯏꯈ꯭ꯔꯤꯕꯗꯨꯅꯤ ꯑꯗꯨꯅ ꯉꯁꯤꯒꯤ ꯅꯪꯒꯤ ꯑꯋꯥꯕꯁꯤꯁꯨ ꯁꯣꯏꯗꯅ ꯀꯣꯛꯈ꯭ꯔꯗꯕꯅꯤ ꯍꯥꯏꯔꯤ ꯎꯇ꯭ꯔꯤꯠꯅꯁꯨ ꯅꯥꯁꯣꯟ ꯄꯤꯛꯅ ꯍꯥꯏꯔꯛꯂꯤ ꯈꯨꯗꯤꯡꯃꯛꯁꯤ ꯅꯨꯄꯤꯁꯤꯅ ꯇꯧꯍꯟꯕꯅꯤ ꯃꯍꯥꯛꯅ ꯑꯩꯒꯤ ꯄꯨꯟꯁꯤꯁꯤꯕꯨ ꯅꯣꯡꯃ ꯅꯣꯡꯃꯒꯤ ꯏ ꯊꯛꯄꯒꯨꯝ ꯆꯨꯞꯄꯒꯨꯝ ꯇꯧꯔꯦ ꯍꯥꯏꯔꯛꯂꯤ ꯈꯔ ꯂꯥꯞꯇꯛꯅ ꯁ꯭ꯀꯦꯠꯁꯨ ꯎꯇ꯭ꯔꯤꯠꯇ ꯌꯦꯡꯗꯨꯅ ꯑꯗꯨꯃꯛ ꯂꯩꯔꯤ ꯃꯁꯤꯗꯒꯤ ꯐꯦꯅꯟꯅꯁꯨ ꯎꯇ꯭ꯔꯤꯠꯇ ꯅꯌꯥꯊꯪ ꯄꯤꯅꯕꯤꯔꯣ ꯎꯇ꯭ꯔꯤꯠ ꯁ꯭ꯀꯦꯠꯁꯤ ꯍꯥꯠꯇꯣꯛꯂꯒꯦ ꯍꯥꯏꯔꯤ ꯑꯗꯨꯕꯨ ꯎꯇ꯭ꯔꯤꯠꯅ ꯈꯥꯝꯈ꯭ꯔꯦ ꯁ꯭ꯀꯦꯠꯄꯨ ꯍꯥꯠꯂꯕꯁꯨ ꯇꯧꯔꯝꯂꯤꯕ ꯁꯥꯞꯇꯨꯗꯤ ꯀꯣꯛꯂꯣꯏꯗꯕ ꯃꯔꯝꯅ ꯄꯨꯂꯞ ꯀꯣꯛꯅꯕ ꯂꯝꯕꯤꯁꯤ ꯊꯤꯈꯤꯁꯤ ꯍꯥꯏꯅ ꯊꯦꯝꯂꯤ ꯐꯦꯅꯟꯅꯁꯨ ꯎꯇ꯭ꯔꯤꯠꯇ ꯐꯤ ꯀꯨꯞꯁꯟꯕꯤꯔꯝꯗꯨꯅ ꯊꯣꯛꯈ꯭ꯔꯦ ꯍꯧꯖꯤꯛ ꯁꯤꯟꯁꯤ ꯅꯨꯃꯤꯗꯥꯡꯒꯤ ꯃꯇꯝꯗ ꯑꯃꯨꯛ ꯂꯥꯛꯂꯤ ꯍꯧꯖꯤꯛ ꯃꯐꯝꯁꯤꯗ ꯃꯈꯣꯏ ꯃꯌꯥꯝ ꯑꯗꯨꯝ ꯌꯥꯔꯦꯛꯇꯨꯅ ꯂꯩꯔꯦ ꯑꯦꯁꯕꯠꯁꯨ ꯎꯇ꯭ꯔꯤꯠꯀꯤ ꯃꯅꯥꯛꯇ ꯆꯪꯉꯛꯇꯨꯅ ꯆꯥꯅꯕ ꯈꯔ ꯏꯟꯕꯤꯔꯤ ꯇꯟꯖꯥꯁꯤꯗ ꯍꯧꯖꯤꯛ ꯎꯇ꯭ꯔꯤꯠꯀꯤ ꯃꯃꯤꯠꯇ ꯃꯇꯝ ꯑꯃꯒꯤ ꯃꯥꯒꯤ ꯃꯔꯨꯞ ꯂꯥꯟꯐꯝꯗ ꯂꯩꯈꯤꯗ꯭ꯔꯕ ꯂꯤꯑꯣꯐ꯭ꯔꯤꯛꯁꯤ ꯃꯅꯥꯛꯇ ꯑꯃꯨꯛ ꯆꯪꯁꯜꯂꯛꯂꯤ ꯎꯇ꯭ꯔꯤꯠ ꯅꯝꯊꯥꯛ ꯇꯧꯕ ꯅꯤꯄꯥ ꯅꯪꯅ ꯅꯪꯒꯤ ꯀꯥꯡꯕꯨꯁꯤꯕꯨ ꯑꯄꯪꯕ ꯁꯤꯔꯤ ꯃꯈꯣꯏꯒꯤ ꯑꯁꯦꯡꯕ ꯅꯤꯡꯊꯧꯗꯤ ꯀꯤꯡ ꯑꯦꯜꯐ꯭ꯔꯦꯗꯅꯤ ꯑꯗꯨꯕꯨ ꯅꯪꯅ ꯃꯈꯣꯏꯕꯨ ꯑꯄꯪꯕ ꯁꯤꯗꯨꯅ ꯃꯐꯝꯁꯤ ꯇꯥꯅ ꯄꯨꯗꯨꯅ ꯂꯥꯛꯂꯤ ꯅꯪꯗꯤ ꯗꯦꯟꯁꯅꯤ ꯕꯥꯏꯀꯤꯡꯁꯅꯤ ꯅꯪꯅ ꯇꯧꯔꯤꯕ ꯅꯔꯥꯟꯁꯤꯒꯤ ꯆꯩꯔꯥꯛꯇꯤ ꯁꯤꯕꯅꯤ ꯍꯥꯏꯗꯨꯅ ꯀꯟꯅ ꯂꯥꯎꯗꯨꯅ ꯂꯩꯈ꯭ꯔꯦ ꯎꯇ꯭ꯔꯤꯠꯁꯨ ꯃꯆꯤꯟꯗ ꯃꯈꯣꯟ ꯊꯣꯛꯅ ꯀꯤꯡ ꯑꯦꯜꯐ꯭ꯔꯦꯗꯅꯗꯤ ꯅꯪꯕꯨ ꯀꯥꯎꯈ꯭ꯔꯕꯅꯤ ꯑꯗꯨꯒ ꯅꯪꯅ ꯉꯁꯤ ꯐꯥꯎꯕ ꯃꯥꯕꯨ ꯊꯥꯒꯠꯂꯤꯕ ꯀꯔꯤꯒꯤꯅꯣ ꯅꯪꯗꯤ ꯁꯤꯈ꯭ꯔꯕ ꯃꯤꯅꯤ ꯍꯥꯏꯗꯨꯅ ꯀꯟꯅ ꯂꯥꯎꯔꯛꯂꯤ ꯍꯧꯖꯤꯛ ꯎꯇ꯭ꯔꯤꯠꯅ ꯃꯊꯣꯡ ꯃꯔꯝ ꯈꯪꯗꯅ ꯀꯣꯏꯂꯥꯎ ꯂꯥꯎꯗꯨꯅ ꯂꯩꯕꯁꯤ ꯐꯦꯅꯟ ꯍꯣꯏꯅꯁꯨ ꯐꯥꯊꯅꯕ ꯇꯧꯔꯤ ꯃꯁꯤꯗ ꯁ꯭ꯀꯦꯠꯅ ꯍꯥꯏꯔꯛꯂꯤ ꯃꯍꯥꯛꯅ ꯍꯧꯖꯤꯛ ꯊꯋꯥꯏ ꯃꯤꯔꯦꯜ ꯑꯃꯕꯨ ꯎꯔꯦ ꯃꯥꯅ ꯉꯥꯡꯂꯤꯕꯗꯨ ꯊꯋꯥꯏ ꯃꯤꯔꯦꯜ ꯑꯗꯨꯒ ꯋꯥꯔꯤ ꯁꯥꯟꯅꯔꯤꯕꯅꯤ ꯍꯥꯏꯔꯤ ꯐꯦꯅꯟꯅꯁꯨ ꯎꯇ꯭ꯔꯤꯠꯄꯨ ꯊꯦꯝꯖꯟꯗꯨꯅ ꯐꯥꯊꯅꯕ ꯇꯧꯔꯤꯉꯩ ꯎꯇ꯭ꯔꯤꯠꯅ ꯃꯆꯤꯟꯗ ꯕ꯭ꯔꯤꯗꯥ ꯍꯥꯏꯗꯨꯅ ꯁꯣꯜꯂꯛꯂꯤ ꯑꯗꯨꯕꯨ ꯐꯦꯅꯟꯅꯗꯤ ꯕ꯭ꯔꯤꯗꯥꯗꯤ ꯗꯦꯟꯍꯣꯝꯗ ꯂꯩꯍꯧꯕꯅꯤꯅ ꯍꯌꯦꯡ ꯅꯣꯡꯉꯥꯟꯕꯒꯗꯤ ꯁꯣꯏꯗꯅ ꯎꯅꯕ ꯐꯪꯉꯒꯅꯤ ꯉꯁꯤꯒꯤꯗꯤ ꯄꯣꯊꯥꯔꯣ ꯍꯥꯏꯗꯨꯅ ꯊꯦꯝꯂꯤ ꯑꯗꯨꯕꯨ ꯍꯧꯖꯤꯛ ꯎꯇ꯭ꯔꯤꯠꯅ ꯕ꯭ꯔꯤꯗꯥ ꯍꯥꯏꯗꯨꯅ ꯁꯣꯟꯈ꯭ꯔꯤꯕꯗꯨꯗꯤ ꯃꯍꯥꯛꯅ ꯕ꯭ꯔꯤꯗꯥꯕꯨ ꯎꯕꯗꯒꯤ ꯑꯣꯏꯔꯝꯂꯦ ꯕ꯭ꯔꯤꯗꯥꯁꯤ ꯃꯐꯝꯁꯤꯗ ꯂꯥꯛꯇꯨꯅ ꯃꯅꯥꯛꯇ ꯂꯦꯞꯇꯨꯅ ꯂꯩꯔꯝꯂꯤ ꯃꯌꯥꯝꯁꯤꯁꯨ ꯕ꯭ꯔꯤꯗꯥꯅ ꯃꯐꯝꯁꯤꯗ ꯂꯥꯛꯄꯁꯤꯗ ꯍꯔꯥꯎꯕ ꯐꯥꯎꯅꯔꯤ ꯃꯔꯝꯗꯤ ꯎꯇ꯭ꯔꯤꯠꯅ ꯍꯥꯏꯈꯤꯕꯒꯤ ꯃꯇꯨꯡ ꯏꯟꯅ ꯃꯉꯣꯟꯗ ꯍꯧꯖꯤꯛ ꯂꯥꯏꯑꯣꯡ ꯈꯪꯗꯕ ꯅꯥꯔꯤꯕ ꯂꯩꯅꯥ ꯑꯁꯤꯒꯤ ꯃꯔꯝꯗ ꯕ꯭ꯔꯤꯗꯥ ꯅꯠꯇꯅ ꯀꯅꯥꯝꯇꯅ ꯉꯥꯛꯊꯣꯛꯄ ꯉꯝꯃꯣꯏ ꯍꯥꯏꯈꯤꯕꯅꯤ ꯃꯁꯤꯗꯒꯤ ꯁꯤꯟꯁꯤ ꯍꯣꯡꯈꯤꯗꯨꯅ ꯌꯪ ꯔꯦꯡꯅꯔꯁꯟ ꯑꯃꯗꯤ ꯕ꯭ꯔꯤꯗꯥꯅ ꯂꯩꯔꯤꯕ ꯅꯣꯔꯊꯝꯕꯤꯌꯥꯒꯤ ꯗꯦꯟꯍꯣꯝ ꯍꯥꯏꯔꯤꯕ ꯃꯐꯝꯁꯤꯗ ꯂꯥꯛꯈ꯭ꯔꯦ ꯃꯇꯝ ꯑꯃ ꯃꯈꯣꯏ ꯃꯌꯥꯝ ꯄꯨꯟꯗꯨꯅ ꯃꯐꯝꯁꯤꯗ ꯂꯥꯟ ꯇꯥꯁꯟꯗꯨꯅ ꯀꯦꯇꯟꯕꯨ ꯍꯥꯠꯈꯤꯕꯅꯤ ꯃꯁꯤꯗꯒꯤ ꯕ꯭ꯔꯤꯗꯥꯅ ꯍꯧꯖꯤꯛ ꯎꯇ꯭ꯔꯤꯠꯇ ꯁꯥꯞ ꯇꯧꯔꯤꯕ ꯁ꯭ꯀꯦꯠꯀꯤ ꯃꯅꯥꯛꯇ ꯁꯥ ꯃꯀꯣꯛ ꯑꯃ ꯄꯨꯗꯨꯅ ꯂꯥꯛꯂꯤ ꯑꯗꯨꯒ ꯁ꯭ꯀꯦꯠꯇ ꯋꯥꯍꯪ ꯄꯥꯍꯪ ꯈꯔ ꯆꯠꯊꯈ꯭ꯔꯦ ꯁ꯭ꯀꯦꯠꯅꯁꯨ ꯕ꯭ꯔꯤꯗꯥꯒꯤ ꯄꯥꯎꯈꯨꯝꯁꯤ ꯄꯤꯗꯕꯤ ꯃꯥꯒꯤ ꯅꯨꯄꯥ ꯎꯇ꯭ꯔꯤꯠꯄꯨ ꯎꯅꯒꯦ ꯍꯥꯏꯖꯜꯂꯛꯂꯤ ꯕ꯭ꯔꯤꯗꯥꯅꯁꯨ ꯅꯪꯒꯤ ꯅꯆꯤꯟꯗꯨ ꯇꯨꯃꯤꯟ ꯂꯩꯌꯨ ꯍꯥꯏꯔꯤ ꯁ꯭ꯀꯦꯠꯅ ꯑꯃꯨꯛ ꯑꯩꯅ ꯍꯥꯏꯔꯤꯕꯁꯤ ꯅꯪꯉꯣꯟꯗꯅꯤ ꯑꯩꯒꯤ ꯅꯨꯄꯥ ꯎꯇ꯭ꯔꯤꯠꯄꯨ ꯅꯪꯅ ꯃꯐꯝꯁꯤꯗ ꯄꯨꯗꯨꯅ ꯂꯥꯛꯎ ꯅꯠꯇ꯭ꯔꯕꯗꯤ ꯅꯪꯅ ꯇꯧꯔꯤꯕ ꯊꯧꯔꯥꯡꯁꯤ ꯑꯩꯉꯣꯟꯗ ꯀꯔꯤꯁꯨ ꯀꯥꯟꯅꯔꯣꯏ ꯃꯥꯡ ꯇꯥꯛꯍꯜꯂꯒꯅꯤ ꯍꯥꯏꯔꯛꯂꯤ ꯃꯁꯤꯗꯒꯤ ꯕ꯭ꯔꯤꯗꯥꯅꯁꯨ ꯁꯥ ꯃꯀꯣꯛ ꯑꯁꯤ ꯁ꯭ꯀꯦꯠꯄꯨ ꯐꯥꯖꯟꯗꯨꯅ ꯂꯩꯔꯤꯕ ꯃꯐꯝꯁꯤꯒꯤ ꯃꯃꯥꯡꯁꯤꯗ ꯌꯨꯡꯁꯟꯗꯨꯅ ꯊꯝꯃꯝꯂꯦ ꯃꯁꯤ ꯍꯦꯛ ꯌꯨꯡꯈꯤꯕꯗꯒꯤ ꯁꯣꯝꯗ ꯇꯨꯝꯗꯨꯅ ꯂꯩꯔꯝꯕ ꯎꯇ꯭ꯔꯤꯠꯁꯨ ꯃꯃꯤꯠ ꯈꯪꯁꯤꯡ ꯁꯤꯡꯉꯛꯂꯤ ꯕ꯭ꯔꯤꯗꯥꯅꯁꯨ ꯃꯈꯥ ꯇꯥꯅ ꯁ꯭ꯀꯦꯠꯇ ꯍꯥꯏꯔꯤ ꯅꯪꯅ ꯇꯧꯔꯤꯕ ꯃꯌꯥꯗꯨ ꯉꯁꯤꯗꯒꯤ ꯑꯩꯅ ꯊꯤꯡꯂꯕꯅꯤ ꯃꯐꯝꯁꯤ ꯂꯥꯏꯔꯦꯝꯕꯤ ꯐ꯭ꯔꯤꯌꯥꯒꯤ ꯖꯒꯥꯅꯤ ꯑꯗꯨꯅ ꯅꯪꯒꯤ ꯃꯌꯥꯗꯨ ꯃꯐꯝꯁꯤꯗꯗꯤ ꯆꯟꯅꯔꯣꯏ ꯅꯁꯥꯅ ꯊꯟꯇ ꯍꯟꯖꯤꯟꯖꯒꯅꯤ ꯀꯥꯟꯅꯔꯣꯏ ꯍꯥꯏꯔꯛꯂꯤ ꯁ꯭ꯀꯦꯠꯅꯁꯨ ꯕ꯭ꯔꯤꯗꯥꯗ ꯁꯥꯊꯤꯕ ꯃꯤꯠꯌꯦꯡ ꯑꯃ ꯌꯦꯡꯗꯨꯅ ꯑꯁꯦꯡꯕꯅꯤ ꯑꯩ ꯅꯪꯕु ꯅꯣꯡꯃꯗꯤ ꯁꯣꯏꯗꯅ ꯍꯥꯠꯀꯅꯤ ꯍꯥꯏꯔꯤ ꯕ꯭ꯔꯤꯗꯥꯁꯨ ꯀꯔꯤꯝꯇ ꯊꯋꯥ ꯁꯥꯗꯅ ꯁ꯭ꯀꯦꯠꯄꯨ ꯁꯪꯉꯤꯕ ꯂꯥꯟꯃꯤꯁꯤꯗ ꯆꯦꯛꯁꯟꯅ ꯁꯪꯉꯨ ꯍꯥꯏꯔꯝꯂꯒ ꯁꯥ ꯃꯀꯣꯛꯁꯤ ꯃꯐꯝꯁꯤꯗ ꯌꯨꯡꯁꯜꯂꯝꯂꯒ ꯆꯠꯈ꯭ꯔꯦ ꯁ꯭ꯀꯦꯠꯁꯨ ꯁꯥ ꯃꯀꯣꯛꯁꯤda ꯃꯨꯟꯅ ꯌꯦꯡꯗꯨꯅ ꯑꯗꯨꯃꯛ ꯂꯩꯍꯧꯔꯤ ꯁꯣꯝꯗꯅ ꯎꯇ꯭ꯔꯤꯠꯁꯨ ꯃꯁꯥꯁꯤ ꯈꯤꯇꯪ ꯇꯦꯛꯈꯠꯂꯛꯇꯨꯅ ꯆꯥꯅꯕ ꯈꯔ ꯆꯥꯗꯨꯅ ꯂꯩꯔꯤ ꯃꯌꯥꯝꯕ ꯌꯪ ꯔꯦꯡꯅꯔꯅꯁꯨ ꯎꯇ꯭ꯔꯤꯠꯇ ꯆꯥꯅꯕꯁꯤ ꯍꯥꯎꯕ꯭ꯔꯥ ꯍꯥꯏꯗꯨꯅ ꯍꯪꯂꯤ ꯎꯇ꯭ꯔꯤꯠꯁꯨ ꯍꯧꯖꯤꯛꯇꯤ ꯃꯁꯥꯁꯤ ꯈꯔ ꯅꯨꯡꯉꯥꯏꯔꯛꯄꯗꯒꯤ ꯍꯥꯎꯋꯦ ꯍꯥꯏꯗꯨꯅ ꯑꯗꯨꯃꯛ ꯆꯥꯔꯤ ꯐꯦꯅꯟꯅ ꯑꯃꯨꯛ ꯑꯩꯈꯣꯏꯗꯤ ꯂꯣꯠꯀꯤ ꯈꯟꯕꯗ ꯅꯨꯡꯁꯥ ꯊꯤꯔꯨꯔꯕꯅꯤ ꯃꯑꯣꯡꯗꯨ ꯁꯤꯒꯗꯕ ꯃꯥꯜꯂꯨꯔꯦ ꯍꯥꯏꯔꯤ ꯎꯇ꯭ꯔꯤꯠꯅ ꯑꯃꯨꯛ ꯍꯥꯏꯔꯛꯂꯤ ꯑꯩꯁꯨ ꯁꯦꯡꯅ ꯁꯤꯒꯗꯕ ꯃꯥꯜꯂꯨꯔꯕꯅꯤ ꯇꯥꯟꯖꯥꯁꯤꯗ ꯀꯅꯨꯠ ꯍꯥꯏꯔꯤꯕ ꯕꯥꯏꯀꯤꯡꯁꯤ ꯊꯣꯛꯂꯛꯇꯨꯅ ꯎꯇ꯭ꯔꯤꯠꯇ ꯍꯥꯏꯖꯜꯂꯛꯂꯤ ꯑꯐꯥꯎꯕ ꯂꯤꯖꯦꯟ ꯋꯥꯔꯤꯌꯔ ꯎꯇ꯭ꯔꯤꯠꯅ ꯁꯤꯕ ꯀꯤꯔꯕ
ꯎꯇ꯭ꯔꯤꯅꯁꯨ ꯅꯪꯗꯤ ꯀꯅꯥꯅꯣ ꯑꯩꯅ ꯃꯁꯛ ꯈꯪꯗꯦ ꯍꯥꯏꯔꯤ ꯀꯅꯨꯅ ꯑꯃꯨꯛ ꯈꯨꯝꯂꯤ ꯑꯩꯒꯤ ꯏꯃꯤꯡ ꯀꯅꯨꯠ ꯑꯩꯁꯨ ꯕꯥꯏꯀꯤꯡ ꯋꯥꯔꯤꯌꯔ ꯑꯃꯅꯤ ꯅꯪꯗꯤ ꯕꯥꯏꯀꯤꯡꯁꯤ ꯌꯥꯝꯅ ꯍꯥꯠꯂꯦ ꯍꯥꯏꯅ ꯇꯥꯏ ꯑꯩꯁꯨ ꯅꯪꯅ ꯍꯥꯠꯀꯗꯧꯔꯤꯕ꯭ꯔꯥ ꯍꯥꯏꯗꯨꯅ ꯎꯇ꯭ꯔꯤꯠꯇ ꯍꯪꯖꯜꯂꯛꯂꯤ ꯎꯇ꯭ꯔꯤꯠꯅ ꯑꯃꯨꯛ ꯈꯨꯝꯂꯤ ꯃꯁꯤꯗꯤ ꯄꯨꯔꯥ ꯕꯦꯔꯥꯅꯤꯅ ꯑꯉꯥꯡ ꯃꯆꯥꯗꯧꯅ ꯇꯧꯏ ꯍꯥꯏꯔꯤ ꯀꯅꯨꯠꯁꯨ ꯏꯈꯤ ꯈꯤꯒꯠꯇꯨꯅ ꯁꯦꯡꯅ ꯍꯥꯏꯕꯤꯌꯨꯅꯦ ꯂꯣꯔꯗ ꯎꯇ꯭ꯔꯤꯠ ꯅꯪꯅ ꯑꯩꯈꯣꯏꯒꯤ ꯕꯥꯏꯀꯤꯡꯁ ꯀꯌꯥꯕꯨ ꯕꯦꯟꯍꯂꯥꯗ ꯊꯥꯈ꯭ꯔꯕ ꯇꯔꯥꯔ ꯀꯨꯜꯂ ꯅꯠꯇ꯭ꯔꯒ ꯅꯤꯐꯨꯔ ꯌꯥꯡꯈꯩꯔ ꯍꯥꯏꯗꯨꯅ ꯍꯪꯗꯨꯅ ꯂꯩꯔꯤ ꯌꯪꯔꯦꯡꯅꯔꯅꯁꯨ ꯅꯣꯛꯇꯨꯅ ꯑꯗꯨꯃꯛ ꯃꯅꯥꯎꯄꯥ ꯎꯇ꯭ꯔꯤꯠꯄꯨ ꯍꯧꯖꯤꯛ ꯄꯣꯊꯥꯍꯜꯂꯨ ꯋꯥ ꯌꯥꯝꯅ ꯉꯥꯡꯁꯜꯂꯨꯒꯦꯅꯨ ꯅꯈꯣꯏꯅꯁꯨ ꯑꯩꯒꯤ ꯏꯅꯥꯎꯄꯥ ꯎꯇ꯭ꯔꯤꯠꯇ ꯕꯦꯕꯥꯔ ꯎꯠꯀꯗꯕꯅꯤ ꯍꯥꯏꯔꯤ ꯎꯇ꯭ꯔꯤꯠꯅꯁꯨ ꯀꯔꯦꯝꯅꯗꯨꯅ ꯑꯗꯨꯃꯛ ꯍꯥꯏꯔꯛꯂꯤ ꯅꯠꯇ꯭ꯔꯕꯗꯤ ꯃꯐꯝꯁꯤꯗ ꯅꯪ ꯌꯥꯎꯅ ꯕꯥꯏꯀꯤꯡꯁ ꯈꯔꯁꯨ ꯁꯤꯈꯤꯕ ꯌꯥꯏ ꯑꯗꯨꯁꯨ ꯑꯩꯒꯤ ꯈꯨꯠꯇ ꯍꯥꯏꯖꯜꯂꯛꯂꯤ ꯃꯌꯥꯝꯁꯤꯁꯨ ꯎꯇ꯭ꯔꯤꯠꯀꯤ ꯋꯥꯐꯝꯁꯤꯗ ꯋꯥ ꯅꯣꯛꯅꯔꯤ ꯐꯦꯅꯟꯍꯣꯏꯁꯨ ꯎꯇ꯭ꯔꯤꯠꯅ ꯉꯁꯤꯗꯤ ꯃꯁꯥꯁꯤ ꯈꯔ ꯇꯦꯛꯈꯠꯅ ꯋꯥ ꯅꯨꯡ ꯈꯔ ꯉꯥꯡꯕꯁꯤꯗ ꯍꯔꯥꯎꯕ ꯐꯥꯎꯔꯤꯕꯅꯤ ꯌꯪꯔꯦꯡꯅꯔꯅꯁꯨ ꯎꯇ꯭ꯔꯤꯠꯇ ꯑꯃꯨꯛ ꯂꯦꯞꯈꯠꯂꯣ ꯍꯥꯏꯔꯛꯂꯤ ꯎꯇ꯭ꯔꯤꯠꯁꯨ ꯇꯞꯅ ꯂꯦꯞꯈꯠꯂꯛꯂꯤ ꯔꯦꯒꯅꯔꯅ ꯃꯈꯥ ꯇꯥꯔꯛꯂꯤ ꯉꯁꯤꯗꯤ ꯅꯪꯒꯤ ꯑꯁꯦꯡꯕ ꯃꯐꯝꯗ ꯍꯜꯂꯛꯂꯕꯅꯤ ꯅꯪꯅ ꯉꯁꯤ ꯂꯦꯞꯄꯤꯕ ꯃꯐꯝꯁꯤ ꯅꯪꯒꯤ ꯑꯁꯦꯡꯕ ꯃꯐꯝꯅꯤ ꯅꯪ ꯄꯨꯟꯁꯤ ꯆꯨꯞꯄ ꯕꯥꯏꯀꯤꯡꯁ ꯑꯣꯏꯅ ꯑꯗꯨꯃꯛ ꯂꯩꯒꯅꯤ ꯍꯥꯏꯌꯨ ꯍꯥꯏꯔꯛꯂꯤ ꯎꯇ꯭ꯔꯤꯠꯁꯨ ꯅꯣꯛꯐꯦꯠ ꯇꯧꯗꯨꯅ ꯑꯗꯨꯃꯛ ꯃꯌꯥꯝꯕ ꯔꯦꯒꯅꯔꯒꯤ ꯌꯥꯊꯪ ꯏꯟꯗꯨꯅ ꯄꯨꯟꯁꯤ ꯆꯨꯞꯄ ꯕꯥꯏꯀꯤꯡꯁ ꯑꯣꯏꯅ ꯂꯩꯒꯅꯤ ꯍꯥꯏꯔꯤ ꯔꯦꯒꯅꯔꯅ ꯑꯃꯨꯛ ꯍꯥꯏꯔꯛꯂꯤ ꯅꯪꯒꯤ ꯈꯣꯟꯖꯦꯜꯗꯣ ꯇꯞꯃꯜꯂꯤ ꯈꯔ ꯍꯧꯅ ꯑꯃꯨꯛꯀꯁꯨ ꯍꯥꯏꯌꯨ ꯍꯥꯏꯔꯤ ꯎꯇ꯭ꯔꯤꯠꯁꯨ ꯈꯔ ꯍꯧꯅ ꯑꯃꯨꯛꯀꯁꯨ ꯍꯥꯏꯔꯤ ꯔꯦꯒꯅꯔꯅ ꯑꯃꯨꯛ ꯅꯪ ꯄꯨꯟꯁꯤ ꯆꯨꯞꯄ ꯗꯦꯟꯁ ꯑꯣꯏꯅ ꯍꯥꯏꯕꯗꯤ ꯕꯥꯏꯀꯤꯡꯁ ꯑꯣꯏꯅ ꯂꯩꯒꯅꯤ ꯍꯥꯏꯕꯗꯨ ꯑꯩꯉꯣꯟꯗ ꯋꯥꯁꯛꯇꯨꯅ ꯌꯥꯝ ꯀꯟꯅ ꯂꯥꯎ ꯍꯥꯏꯔꯛꯂꯤ ꯎꯇ꯭ꯔꯤꯠꯁꯨ ꯃꯄꯨꯟꯁꯤ ꯆꯨꯞꯄ ꯑꯁꯤ ꯕꯥꯏꯀꯤꯡꯁ ꯑꯣꯏꯅ ꯂꯩꯒꯅꯤ ꯍꯥꯏꯗꯨꯅ ꯃꯌꯥꯝꯕ ꯔꯦꯒꯅꯔꯒꯤ ꯃꯃꯥꯡꯗ ꯀꯟꯅ ꯂꯥꯎꯈ꯭ꯔꯦ ꯃꯁꯤꯗꯒꯤ ꯔꯦꯒꯅꯔꯅ ꯃꯅꯥꯎꯄꯥ ꯎꯇ꯭ꯔꯤꯠꯄꯨ ꯀꯣꯟꯗꯨꯅ ꯍꯧꯖꯤꯛꯇꯤ ꯑꯩꯉꯣꯟꯗ ꯑꯋꯥꯠꯄ ꯑꯃꯠꯇ ꯂꯩꯇ꯭ꯔꯦ ꯍꯥꯏꯈ꯭ꯔꯦ ꯃꯁꯤꯗꯒꯤ ꯃꯈꯣꯏ ꯃꯌꯥꯝ ꯆꯥꯃꯤꯟ ꯊꯛꯃꯤꯟꯅꯗꯨꯅ ꯋꯥꯔꯤ ꯈꯔ ꯁꯥꯔꯤ ꯎꯇ꯭ꯔꯤꯠꯅ ꯀꯅꯨꯠꯇ ꯍꯪꯂꯤ ꯀꯅꯨꯠ ꯅꯪꯒꯤꯁꯨ ꯋꯥꯔꯤꯌꯔꯁꯤꯡ ꯂꯩꯕ꯭ꯔꯥ ꯃꯁꯤꯡꯗꯤ ꯀꯌꯥꯅꯣ ꯍꯥꯏꯗꯨꯅ ꯍꯪꯂꯤ ꯀꯅꯨꯠ ꯑꯃꯨꯛ ꯈꯨꯝꯂꯤ ꯑꯩꯒꯤ ꯋꯥꯔꯤꯌꯔ 200 ꯂꯩ ꯑꯊꯧꯕ ꯋꯥꯔꯤꯌꯔ ꯉꯥꯛꯇꯅꯤ ꯂꯣꯏꯅ ꯊꯧꯅꯥ ꯐꯕꯅꯤ ꯍꯥꯏꯔꯤ ꯎꯇ꯭ꯔꯤꯠꯅ ꯑꯃꯨꯛ ꯑꯗꯨꯗꯤ ꯅꯪ ꯀꯗꯣꯝ ꯅꯥꯀꯟꯗ ꯂꯨꯠ ꯇꯧꯕ ꯆꯠꯀꯗꯧꯔꯤꯕꯅꯣ ꯍꯥꯏꯗꯨꯅ ꯍꯪꯂꯤ ꯀꯅꯨꯠ ꯑꯃꯨꯛ ꯈꯨꯝꯃꯛꯂꯤ ꯍꯧꯖꯤꯛ ꯐꯥꯎꯕꯗꯤ ꯃꯗꯨꯒꯤ ꯋꯥꯈꯜ ꯑꯩꯉꯣꯟꯗ ꯂꯩꯇ꯭ꯔꯤ ꯑꯗꯨꯕꯨ ꯋꯦꯁꯦꯛꯁꯇ ꯍꯧꯖꯤꯛ ꯑꯗꯣꯝꯁꯨ ꯂꯩꯇ꯭ꯔꯕꯅꯤꯅ ꯃꯥꯏꯀꯩ ꯑꯗꯣꯝꯗ ꯑꯣꯏꯅ ꯆꯠꯈꯤꯕꯁꯨ ꯌꯥꯏ ꯍꯥꯏꯔꯛꯂꯤ ꯃꯁꯤꯗꯒꯤ ꯎꯇ꯭ꯔꯤꯠꯅꯁꯨ ꯀꯅꯨꯠꯇ ꯁꯥꯎꯔꯞ ꯇꯧꯅ ꯍꯥꯏꯔꯤ ꯑꯩ ꯑꯃꯨꯛꯀꯁꯨ ꯍꯟꯖꯟꯅ ꯗꯦꯟꯁꯤꯡꯒ ꯕꯥꯏꯀꯤꯡꯁꯤꯡꯒ ꯃꯥꯌꯣꯛꯅꯕꯒꯤ ꯇꯥꯟꯖꯥ ꯑꯗꯨ ꯂꯥꯛꯂꯕꯗꯤ ꯃꯐꯝꯗꯨꯗ ꯅꯪꯒ ꯑꯩꯒ ꯊꯦꯡꯅꯔꯛꯄꯁꯨ ꯌꯥꯏ ꯍꯥꯏꯔꯛꯂꯤ ꯀꯅꯨꯠ ꯑꯃꯨꯛ ꯍꯥꯏꯔꯛꯂꯤ ꯃꯁꯤꯗ ꯅꯪꯅ ꯑꯗꯨ ꯌꯥꯝ ꯁꯥꯎꯔꯤꯕ ꯀꯔꯤꯒꯤꯅꯣ ꯃꯃꯥꯡꯗ ꯅꯪꯅ ꯑꯩꯈꯣꯏꯒꯤ ꯃꯤ ꯀꯌꯥ ꯑꯃ ꯍꯥꯠꯈ꯭ꯔꯕꯗꯨꯗꯤ ꯍꯥꯏꯕꯗꯤ ꯕꯥꯏꯀꯤꯡꯁ ꯃꯌꯥꯝ ꯑꯃ ꯅꯪꯒꯤ ꯈꯨꯠꯇ ꯁꯤꯈ꯭ꯔꯕꯗꯨꯗꯤ ꯍꯧꯖꯤꯛ ꯐꯥꯎꯕ ꯄꯦꯟꯗ꯭ꯔꯤꯕꯔꯥ ꯍꯥꯏꯗꯨꯅ ꯍꯪꯂꯤ ꯎꯇ꯭ꯔꯤꯠ ꯑꯃꯨꯛ ꯈꯨꯝꯂꯤ ꯃꯗꯨꯗꯤ ꯑꯩꯕꯨ ꯍꯥꯠꯄ ꯄꯥꯝꯕ ꯑꯩꯉꯣꯟꯗ ꯌꯦꯡꯊꯤꯕ ꯃꯤ ꯉꯥꯛꯇꯅꯤ ꯁꯤꯈꯤꯕꯗꯨ ꯑꯇꯩꯗꯤ ꯍꯥꯠꯄ ꯅꯠꯇꯦ ꯍꯥꯏꯔꯤ ꯀꯅꯨꯠꯅꯁꯨ ꯎꯇ꯭ꯔꯤꯠꯇ ꯀꯔꯦꯝꯅꯔꯝꯗꯨꯅ ꯑꯗꯣꯝꯗꯤ ꯍꯧꯖꯤꯛ ꯅꯁꯥꯗꯣ ꯌꯥꯝꯅ ꯁꯣꯟꯅ ꯎꯔꯤ ꯌꯥꯝꯁꯨ ꯐꯤꯡꯀꯠꯂꯨꯒꯤꯅꯨ ꯃꯇꯝ ꯈꯔ ꯄꯣꯊꯥꯕꯤꯒꯣ ꯍꯥꯏꯔꯝꯃꯒ ꯃꯐꯝꯁꯤꯗꯒꯤ ꯊꯣꯛꯈ꯭ꯔꯦ ꯃꯁꯤꯗꯒꯤ ꯌꯪꯔꯦꯡꯅꯔꯅ ꯎꯇ꯭ꯔꯤꯠ ꯍꯣꯏꯗ ꯃꯈꯥ ꯇꯥꯔꯛꯂꯤ ꯍꯧꯖꯤꯛ ꯀꯅꯨꯠꯅ ꯍꯥꯏꯔꯤꯕꯗꯨ ꯑꯔꯥꯟꯕ ꯅꯠꯇꯦ ꯑꯁꯦꯡꯕꯅꯤ ꯍꯧꯖꯤꯛ ꯋꯦꯁꯦꯛꯁꯇ ꯎꯇ꯭ꯔꯤꯠ ꯂꯩꯇ꯭ꯔꯕꯅꯤꯅ ꯕꯥꯏꯀꯤꯡꯁ ꯑꯌꯥꯝꯕꯅ ꯃꯤꯠꯌꯦꯡ ꯆꯪꯅꯕ ꯇꯌꯥꯔꯤꯗ ꯂꯩꯅꯔꯝꯂꯒꯅꯤ ꯑꯩꯒꯤ ꯏꯅꯥꯎꯄꯥ ꯎꯇ꯭ꯔꯤꯠ ꯌꯥꯎꯗꯅ ꯋꯦꯁꯦꯛꯁ ꯁꯥꯟꯇꯤ ꯑꯣꯏꯅ ꯂꯩꯕ ꯌꯥꯔꯣꯏ ꯍꯧꯖꯤꯛ ꯕꯥꯏꯀꯤꯡꯁ ꯈꯨꯗꯤꯡꯃꯛ ꯁꯦꯝ ꯁꯥꯗꯨꯅ ꯂꯩꯅꯔꯝꯃꯒꯅꯤ ꯍꯥꯏꯔꯛꯂꯤ ꯎꯇ꯭ꯔꯤꯠꯅꯁꯨ ꯌꯪꯔꯦꯡꯅꯔꯗ ꯑꯩꯈꯣꯏꯁꯨꯔꯥ ꯍꯥꯏꯗꯨꯅ ꯍꯪꯂꯤ ꯌꯪꯔꯦꯡꯅꯔꯅ ꯑꯃꯨꯛ ꯍꯥꯏꯔꯛꯂꯤ ꯍꯣꯏ ꯑꯩꯈꯣꯏꯁꯨ ꯑꯣꯏꯕ ꯌꯥꯏ ꯑꯩꯁꯨ ꯃꯐꯝꯁꯤꯗ ꯁꯨꯝ ꯐꯝꯖꯟꯗꯨꯅ ꯂꯩꯔꯛꯄꯁꯤ ꯇꯜꯂꯛꯂꯦ ꯋꯦꯁꯦꯛꯁ ꯂꯣꯝꯗ ꯈꯔ ꯀꯣꯏꯊꯣꯛꯄ ꯄꯥꯝꯃꯛꯂꯦ ꯍꯥꯏꯔꯛꯂꯤ ꯎꯇ꯭ꯔꯤꯠꯅ ꯑꯃꯨꯛ ꯑꯩꯈꯣꯏꯒꯤ ꯑꯉꯥꯡꯁꯤꯡ ꯑꯃꯗꯤ ꯐꯦꯃꯤꯂꯤꯁꯤꯡ ꯋꯦꯁꯦꯛꯁꯇ ꯂꯩꯔꯤꯕꯅꯤ ꯐꯦꯅꯟꯅꯁꯨ ꯋꯦꯁꯦꯛꯁꯇ ꯑꯩꯈꯣꯏꯒꯤ ꯃꯔꯨꯞ ꯃꯄꯥꯡ ꯀꯌꯥ ꯑꯃ ꯂꯩꯍꯧꯔꯤꯕꯅꯤ ꯍꯥꯏꯔꯛꯂꯤ ꯌꯪꯔꯦꯡꯅꯔꯅ ꯑꯃꯨꯛ ꯈꯨꯝꯃꯛꯂꯤ ꯑꯗꯨ ꯑꯣꯏꯔꯕꯗꯤ ꯍꯦꯟꯅ ꯐꯔꯦ ꯀꯩꯅꯣ ꯃꯈꯣꯏꯗꯨ ꯎꯅꯕ ꯆꯠꯄ ꯑꯣꯏꯅ ꯌꯧꯁꯟꯕ ꯌꯥꯔꯒꯅꯤ ꯐꯔꯦ ꯃꯁꯤ ꯋꯥꯁꯤ ꯀꯣꯟꯅ ꯈꯟꯅꯔꯁꯤ ꯉꯁꯤꯒꯤꯗꯨ ꯄꯣꯊꯥꯔꯣ ꯍꯥꯏꯔꯝꯃꯒ ꯌꯪꯔꯦꯡꯅꯔꯁꯟ ꯃꯐꯝꯁꯤꯗꯒꯤ ꯊꯣꯛꯈ꯭ꯔꯦ ꯎꯇ꯭ꯔꯤꯠꯀ ꯐꯦꯅꯟꯒꯁꯨ ꯃꯨꯟꯅ ꯌꯦꯡꯅꯗꯨꯅ ꯂꯩꯍꯧꯔꯤ ꯍꯥꯏꯕꯗꯤ ꯃꯈꯣꯏꯅꯗꯤ ꯋꯦꯁꯦꯛꯁꯇ ꯂꯥꯟꯗꯥꯕꯁꯤ ꯄꯥꯝꯗꯦ ꯐꯦꯅꯟꯅ ꯎꯇ꯭ꯔꯤꯠꯇ ꯅꯥꯁꯣꯟ ꯄꯤꯛꯅ ꯍꯥꯏꯔꯤ ꯎꯇ꯭ꯔꯤꯠ ꯑꯩꯈꯣꯏ ꯃꯐꯝꯁꯤꯗ ꯂꯥꯛꯂꯤꯕꯁꯤ ꯄꯣꯊꯥꯕ ꯂꯥꯛꯄꯅꯤ ꯃꯇꯝ ꯈꯔ ꯁꯩꯗꯥꯡꯕ ꯂꯥꯛꯄꯅꯤ ꯀꯤꯡ ꯑꯦꯜꯐ꯭ꯔꯦꯗꯀꯤ ꯃꯥꯌꯣꯛꯇ ꯋꯦꯁꯦꯛꯁꯇ ꯂꯥꯟꯗꯥꯅꯕꯒꯤꯗꯃꯛ ꯃꯤꯆꯪ ꯈꯣꯝꯕ ꯂꯥꯛꯄ ꯅꯠꯇꯦ ꯍꯥꯏꯔꯤ ꯍꯧꯖꯤꯛ ꯐꯦꯅꯟꯅ ꯍꯥꯏꯔꯤꯕꯁꯤ ꯎꯇ꯭ꯔꯤꯠꯅꯁꯨ ꯌꯥꯟ ꯇꯥꯏ ꯇꯥꯟꯖꯥꯁꯤ ꯕ꯭ꯔꯤꯗꯥꯁꯨ ꯆꯪꯁꯤꯜꯂꯛꯄꯗꯒꯤ ꯐꯦꯅꯟꯁꯨ ꯋꯥꯐꯝꯁꯤ ꯊꯩꯗꯣꯛꯇꯨꯅ ꯃꯍꯥꯛ ꯃꯄꯥꯟꯗ ꯌꯨ ꯊꯛꯎꯈꯤꯒꯦ ꯀꯣꯏꯊꯣꯛꯎꯈꯤꯒꯦ ꯍꯥꯏꯗꯨꯅ ꯊꯣꯛꯈ꯭ꯔꯦ ꯍꯧꯖꯤꯛ ꯃꯐꯝꯁꯤꯗ ꯕ꯭ꯔꯤꯗꯥꯒ ꯎꯇ꯭ꯔꯤꯠꯀꯗꯪ ꯐꯝꯗꯨꯅ ꯂꯩꯍꯧꯔꯤ ꯃꯁꯤꯗ ꯎꯇ꯭ꯔꯤꯠꯅ ꯕ꯭ꯔꯤꯗꯥꯗ ꯁ꯭ꯀꯦꯠꯇꯤ ꯀꯥꯏꯗ ꯂꯩꯍꯧꯔꯦ ꯍꯥꯏꯗꯨꯅ ꯍꯪꯂꯤ ꯕ꯭ꯔꯤꯗꯥꯅ ꯑꯃꯨꯛ ꯈꯨꯝꯂꯤ ꯃꯍꯥꯛ ꯐꯥꯖꯟꯗꯨꯅ ꯊꯝꯈ꯭ꯔꯦ ꯃꯥꯅ ꯅꯪ ꯎꯕ ꯐꯪꯂꯔꯣꯏ ꯍꯣꯏ ꯃꯉꯣꯟꯗ ꯄꯥꯋꯔꯐꯨꯜ ꯑꯣꯏꯕ ꯃꯌꯥ ꯈꯔꯕꯨꯗꯤ ꯌꯥꯎꯏ ꯃꯉꯣꯟꯗ ꯌꯥꯎꯔꯤꯕ ꯁꯛꯇꯤꯗꯨ ꯅꯪꯅ ꯁꯤꯟꯅꯕ ꯌꯥꯒꯅꯤ ꯃꯁꯤ ꯁꯤꯟꯅꯕꯗ ꯃꯄꯥꯡꯒꯜ ꯀꯟꯕ ꯊꯧꯅꯥ ꯂꯩꯕ ꯋꯥꯔꯤꯌꯔ ꯑꯃ ꯆꯪꯏ ꯃꯁꯤꯗ ꯎꯇ꯭ꯔꯤꯠꯅ ꯑꯃꯨꯛ ꯈꯨꯝꯂꯤ ꯑꯩꯒꯤꯗꯤ ꯃꯌꯥꯒꯤ ꯗꯔꯀꯥꯔ ꯑꯣꯏꯗꯦ ꯑꯩꯒꯤ ꯊꯥꯡ ꯑꯁꯤꯅ ꯀꯥꯐꯤꯅꯤ ꯍꯥꯏꯔꯤ ꯕ꯭ꯔꯤꯗꯥꯅ ꯃꯈꯥ ꯇꯥꯔꯛꯂꯤ ꯑꯗꯨ ꯑꯣꯏꯔꯕꯗꯤ ꯅꯨꯄꯤꯁꯤ ꯍꯥꯠꯂꯣꯗꯅ ꯀꯩꯗꯧꯔꯨꯅꯤ ꯃꯥ ꯂꯩꯕꯒꯤ ꯍꯥꯏꯔꯤ ꯎꯇ꯭ꯔꯤꯠꯅ ꯑꯃꯨꯛ ꯈꯨꯝꯂꯤ ꯃꯗꯨ ꯑꯩꯁꯨ ꯄꯥꯝꯂꯤꯕꯅꯤ ꯑꯗꯨꯕꯨ ꯀꯔꯝꯅ ꯑꯩꯅ ꯄꯥꯝꯕꯗꯤ ꯁꯥꯞ ꯑꯁꯤꯒ ꯂꯣꯏꯅꯅ ꯃꯁꯥꯒ ꯄꯨꯟꯅ ꯃꯥꯡꯍꯟꯈꯤꯕꯗꯨ ꯄꯥꯝꯃꯤ ꯑꯗꯨꯕꯨ ꯊꯕꯛ ꯑꯁꯤꯗꯤ ꯀꯔꯝꯅ ꯇꯧꯒꯗꯕꯅꯣ ꯍꯥꯏꯕꯗꯨ ꯑꯩꯗꯤ ꯈꯪꯗꯦ ꯕ꯭ꯔꯤꯗꯥꯅꯁꯨ ꯃꯗꯨꯒꯤꯗꯃꯛꯇꯗꯤ ꯀꯩꯝꯇ ꯈꯟꯒꯅꯨ ꯑꯩ ꯂꯩꯔꯤ ꯑꯩ ꯊꯕꯛ ꯑꯗꯨ ꯇꯧꯅꯕꯒꯤꯗꯃꯛ ꯑꯇꯣꯞꯄ ꯑꯈꯪ ꯑꯍꯩ ꯈꯔ ꯇꯥꯟꯅꯈꯤꯒꯦꯇꯒꯤ ꯍꯦꯟꯅ ꯃꯌꯥ ꯍꯩꯕꯤ ꯃꯤ ꯀꯌꯥ ꯑꯃ ꯂꯩꯔꯤ ꯃꯣꯏꯗ ꯍꯪꯉꯒ ꯁꯣꯏꯗꯅ ꯂꯣꯏꯁꯤꯟꯕ ꯌꯥꯒꯅꯤ ꯎꯇ꯭ꯔꯤꯠꯅꯁꯨ ꯀꯔꯝ ꯀꯥꯟꯗꯅꯣ ꯍꯥꯏꯗꯨꯅ ꯍꯪꯂꯤ ꯕ꯭ꯔꯤꯗꯥꯅ ꯑꯃꯨꯛ ꯈꯨꯝꯂꯤ ꯊꯕꯛꯇꯨ ꯂꯣꯏꯔꯕ ꯀꯥꯟꯗ ꯈꯪꯖꯔꯣ ꯑꯩꯅ ꯁꯣꯏꯗꯅ ꯃꯇꯦꯡ ꯄꯥꯡꯒꯅꯤ ꯕꯦꯕꯟꯃꯛꯀꯤ ꯎꯇ꯭ꯔꯤꯠ ꯃꯁꯤꯗꯒꯤ ꯎꯇ꯭ꯔꯤꯠꯅ ꯕ꯭ꯔꯤꯗꯥꯒꯤ ꯃꯈꯨꯠꯁꯤ ꯄꯥꯏꯗꯨꯅ ꯃꯈꯣꯏꯅꯤꯒꯤ ꯑꯉꯥꯡ ꯑꯣꯏꯔꯤꯉꯩꯒꯤ ꯃꯇꯝꯗꯨ ꯅꯤꯡꯁꯤꯡꯂꯛꯂꯤ ꯎꯇ꯭ꯔꯤꯠꯅ ꯍꯥꯏꯔꯤ ꯑꯩꯅ ꯉꯁꯤ ꯄꯥꯏꯔꯤꯕ ꯈꯨꯠꯁꯤ ꯅꯪ ꯑꯩ ꯑꯉꯥꯡ ꯄꯤꯁꯛ ꯑꯣꯏꯔꯤꯉꯩ ꯁꯝꯅꯈꯤꯕ ꯈꯨꯠꯇꯨꯅꯤ ꯅꯪꯗꯤ ꯅꯤꯡꯁꯤꯡꯂꯤꯕꯔꯥ ꯍꯥꯏꯗꯨꯅ ꯍꯪꯂꯤ ꯕ꯭ꯔꯤꯗꯥꯅꯁꯨ ꯅꯤꯡꯁꯤꯡꯂꯤ
ꯑꯩꯈꯣꯏꯅ ꯏꯁꯇꯤꯌꯥꯔꯗ ꯐꯝꯗꯨꯅ ꯑꯩꯈꯣꯏꯅꯤꯒꯤꯅꯤ ꯍꯥꯏꯕꯗ ꯀꯅꯥ ꯂꯩꯖꯗꯅ ꯇꯨꯁꯣꯟꯅ ꯐꯝꯈꯤꯕꯗꯨ ꯃꯈꯣꯏꯅ ꯑꯉꯥꯡ ꯑꯣꯏꯔꯤꯉꯩꯒꯤ ꯋꯥꯔꯤꯁꯤꯡꯁꯤ ꯂꯤꯅꯗꯨꯅ ꯃꯄꯤꯔꯥꯡ ꯆꯦꯟꯅ ꯍꯔꯥꯎꯅ ꯑꯗꯨꯃꯛ ꯂꯩꯃꯤꯟꯅꯔꯤ ꯃꯁꯤꯗ ꯎꯇ꯭ꯔꯤꯅ ꯃꯈꯥ ꯑꯃꯨꯛ ꯇꯥꯔꯛꯂꯤ ꯕ꯭ꯔꯤꯗꯥꯒꯤ ꯃꯆꯥ ꯂꯩꯔꯕ ꯔꯥꯏꯗꯨꯅ ꯑꯗꯨꯕꯨ ꯍꯧꯖꯤꯛ ꯕ꯭ꯔꯤꯗꯥꯒꯤꯗꯤ ꯃꯆꯥ ꯑꯃꯠꯇ ꯂꯩꯇ꯭ꯔꯤ ꯕ꯭ꯔꯤꯗꯥꯅ ꯍꯥꯏꯔꯛꯂꯤ ꯑꯩꯉꯣꯟꯗꯁꯨ ꯁꯥꯞ ꯑꯃ ꯂꯩ ꯑꯩꯉꯣꯟꯗ ꯑꯉꯥꯡ ꯑꯣꯏꯌꯨ ꯍꯥꯏꯕ ꯌꯥꯈꯤꯗ꯭ꯔꯦ ꯅꯪ ꯑꯩꯒꯤ ꯑꯍꯥꯟꯕ ꯑꯣꯏꯈꯤꯕ ꯑꯉꯥꯡꯗꯨꯁꯨ ꯇꯥꯏꯕꯪ ꯐꯥꯎꯗ꯭ꯔꯤꯉꯩ ꯂꯩꯈꯤꯗꯕꯗꯨ ꯅꯤꯡꯁꯤꯡꯂꯤꯕ ꯅꯠꯇ꯭ꯔꯥ ꯃꯗꯨꯗꯒꯤ ꯑꯩ ꯃꯈꯥ ꯇꯥꯅ ꯑꯉꯥꯡ ꯑꯃꯠꯇ ꯑꯣꯏꯗ꯭ꯔꯤ ꯍꯣꯏ ꯔꯦꯒꯅꯔꯒꯤ ꯃꯆꯥꯕꯨꯗꯤ ꯂꯩ ꯑꯗꯨꯕꯨ ꯑꯇꯣꯞꯄ ꯅꯨꯄꯤꯒꯤꯅꯤ ꯑꯩꯅꯁꯨ ꯑꯉꯥꯡꯁꯤꯡꯗꯨꯕꯨ ꯏꯆꯥꯗꯧꯅ ꯈꯜꯂꯤ ꯑꯗꯨꯒ ꯔꯦꯒꯅꯔꯕꯨꯁꯨ ꯑꯩꯒꯤ ꯏꯆꯥꯒꯨꯝ ꯈꯜꯂꯤ ꯑꯩꯒꯤ ꯑꯁꯦꯡꯕ ꯏꯆꯥꯗꯤ ꯔꯦꯒꯅꯔꯅꯤ ꯃꯁꯤꯗ ꯀꯔꯤꯒꯨꯝꯕ ꯅꯪꯅ ꯔꯦꯒꯅꯔꯗ ꯅꯝꯊꯥꯛ ꯇꯧꯔꯛꯑꯕ ꯊꯥꯖꯕ ꯃꯥꯡꯍꯜꯂꯛꯑꯕ ꯑꯩ ꯅꯪꯕꯨ ꯁꯣꯏꯗꯅ ꯍꯥꯠꯀꯅꯤ ꯎꯇ꯭ꯔꯤ ꯃꯁꯤꯅ ꯑꯩꯒꯤ ꯋꯥꯁꯛꯅꯤ ꯍꯥꯏꯔꯝꯃꯒ ꯕ꯭ꯔꯤꯗꯥ ꯑꯁꯤ ꯃꯐꯝꯁꯤꯗꯒꯤ ꯊꯣꯛꯈ꯭ꯔꯦ ꯎꯇ꯭ꯔꯤꯁꯨ ꯍꯧꯖꯤꯛ ꯃꯊꯥ ꯁꯥꯅ ꯂꯩꯍꯧꯔꯤ ꯃꯔꯝꯗꯤ ꯃꯍꯥꯛ ꯕꯥꯏꯀꯤꯡꯁ ꯃꯔꯛꯁꯤꯗꯗꯤ ꯄꯨꯟꯁꯤ ꯆꯨꯞꯄ ꯂꯦꯟꯕꯗꯤ ꯄꯥꯝꯗꯦ ꯃꯥꯒꯤꯗꯤ ꯃꯥꯒꯤ ꯇꯣꯉꯥꯟꯕ ꯂꯝꯕꯤꯗꯨꯗ ꯍꯥꯏꯕꯗꯤ ꯕꯦꯕꯦꯟꯕꯛ ꯐꯪꯅꯕ ꯂꯝꯕꯤꯗꯨꯗ ꯆꯠꯈꯤꯕꯁꯤꯅꯤ ꯃꯥꯅ ꯄꯥꯝꯂꯤꯕ ꯑꯗꯨꯕꯨ ꯌꯪ ꯔꯦꯒꯅꯔ ꯑꯃꯗꯤ ꯕ꯭ꯔꯤꯗꯥꯅꯗꯤ ꯎꯇ꯭ꯔꯤꯅ ꯁꯦꯛꯁꯟꯒꯤ ꯃꯥꯏꯀꯩꯗ ꯂꯩꯔꯤꯉꯩꯒꯤ ꯋꯥꯈꯟꯗꯨ ꯂꯣꯏꯅ ꯀꯥꯎꯊꯣꯛꯇꯨꯅ ꯉꯁꯤꯗꯤ ꯕꯥꯏꯀꯤꯡꯁ ꯑꯣꯏꯅ ꯃꯈꯣꯏꯒ ꯄꯨꯟꯅ ꯂꯩꯒꯗꯕꯅꯤ ꯊꯕꯛ ꯊꯧꯔꯝ ꯈꯨꯗꯤꯡꯃꯛ ꯌꯥꯎꯒꯗꯕꯅꯤ ꯍꯥꯏꯕꯁꯤꯗ ꯎꯇ꯭ꯔꯤꯠ ꯃꯁꯥꯗ ꯆꯃꯝꯅꯕ ꯑꯃ ꯐꯥꯎꯔꯦ ꯁꯤꯟ ꯑꯁꯤꯒ ꯂꯣꯏꯅꯅ ꯑꯦꯄꯤꯁꯣꯗ ꯑꯁꯤ ꯃꯇꯥꯡ ꯁ꯭ꯋꯥꯏꯗ ꯂꯣꯏꯁꯜꯂꯦ ꯃꯁꯤꯒꯤ ꯃꯈꯥ ꯃꯊꯪ ꯑꯃꯨꯛ ꯄꯨꯗꯨꯅ ꯂꯥꯛꯆꯒꯦ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ